ꯏꯃꯥꯟ, ꯉꯁꯤꯒꯤ ꯋꯥꯍꯪ ꯑꯁꯤꯗꯤ ꯑꯩꯅꯁꯨ ꯌꯥꯝꯅ ꯈꯪꯖꯅꯤꯡꯕ ꯋꯥꯍꯪꯅꯤ꯫ ꯑꯩꯉꯣꯟꯗꯁꯨ, ꯑꯩꯁꯨ ꯈꯪꯗꯗꯅ ꯂꯩꯔꯝꯕ ꯋꯥꯍꯪꯅꯤ꯫ ꯃꯤꯠꯌꯦꯡ ꯇꯥꯕꯤꯔꯤꯕ ꯈꯨꯗꯤꯡꯃꯛꯄꯨ ꯏꯀꯣꯛ ꯅꯣꯟꯅ ꯈꯨꯔꯨꯝꯖꯔꯤ꯫ ꯉꯁꯤꯒꯤ ꯋꯥꯍꯪꯅ, ꯑꯣꯖꯥ, ꯍꯪꯖꯅꯤꯡꯂꯤꯕ ꯋꯥꯍꯪꯗꯤ ꯏꯕꯨꯙꯧ ꯈꯥꯕ ꯉꯥꯟꯕ ꯁꯔꯥꯡ ꯂꯩꯁꯥꯡꯊꯦꯝ ꯃꯔꯤꯒꯤ ꯂꯣꯏꯅꯕꯤ ꯑꯁꯤ ꯑꯃꯃꯝꯗꯒꯤ ꯍꯦꯟꯗ꯭ꯔꯤꯕ ꯑꯁꯤꯒꯤ ꯃꯔꯝꯗ ꯇꯥꯛꯄꯤꯌꯨ꯫ ꯏꯕꯦꯟꯙꯧ ꯑꯅꯤꯒꯤ ꯃꯤꯡꯗꯤ ꯆꯦꯡꯂꯩꯃ ꯑꯃꯁꯨꯡ ꯀꯣꯟꯇꯤꯡꯂꯩꯃꯅꯤ꯫ ꯍꯪꯖꯔꯤꯕꯅ K.H. ꯔꯅꯕꯤꯔ ꯑꯃꯗꯤ ꯂꯩꯃ ꯈꯥꯉꯕꯣꯛꯇꯒꯤ꯫ ꯔꯅꯕꯤꯔ ꯑꯃꯁꯨꯡ ꯂꯩꯃ ꯈꯥꯉꯕꯣꯛꯇ ꯂꯩꯕꯤꯔꯤꯕ, ꯂꯩꯕꯤꯔꯤꯕꯤꯕꯨ ꯊꯥꯒꯠꯆꯔꯤ꯫ ꯂꯥꯏꯒꯤ ꯋꯥꯔꯤꯅꯤ꯫ ꯑꯩꯈꯣꯏꯅ ꯈꯪꯕ ꯌꯥꯕ ꯈꯔꯗꯤ ꯑꯗꯨꯃꯛ ꯈꯪꯉꯤ꯫ ꯃꯁꯤ ꯄꯨꯝꯅꯃꯛ ꯂꯣꯏꯅ ꯂꯥꯏꯔꯝꯂꯦꯟꯒꯤ ꯋꯥꯔꯤꯕꯨ ꯇꯥꯏꯕꯪ ꯃꯤꯅ ꯈꯪꯕ ꯉꯝꯕ ꯍꯧꯅꯗꯦ꯫ ꯑꯗꯨꯕꯨ ꯋꯥꯈꯜꯅ ꯄꯨꯁꯤꯜꯂꯒ ꯌꯦꯡꯁꯤ, ꯏꯕꯦꯟꯊꯧ ꯑꯅꯤ, ꯂꯩꯔꯝ ꯑꯅꯤꯈꯛꯇꯪꯒꯤ ꯃꯤꯡ ꯐꯪꯉꯤ ꯍꯥꯏꯔꯤꯕꯁꯦ, ꯑꯩꯈꯣꯏꯒꯤ ꯏꯄꯨꯁꯤꯡꯗꯨ ꯃꯆꯤꯟ ꯃꯅꯥꯎꯗꯤ ꯃꯔꯤꯅꯤ꯫ ꯏꯄꯨ ꯃꯔꯤꯁꯦ ꯈꯥꯕꯅꯦ, ꯆꯦꯡꯂꯩꯅꯦ꯫ ꯆꯦꯡꯂꯩꯗ ꯑꯅꯤ, ꯈꯥꯕꯗ ꯑꯅꯤ꯫ ꯑꯗꯨꯅ ꯐꯪꯉꯤꯕꯁꯤ ꯑꯍꯟ ꯑꯍꯟꯒꯤ ꯂꯣꯏꯅꯕꯤ ꯂꯩꯃ ꯑꯣꯏꯔꯝꯒꯅꯤ, ꯃꯤꯡ ꯑꯅꯤꯈꯛ ꯐꯪꯂꯤꯕꯁꯦ꯫ ꯑꯇꯣꯝꯕ ꯃꯅꯥꯎ ꯑꯅꯤꯒꯤ ꯂꯣꯏꯅꯕꯤ ꯂꯩꯃꯁꯨ ꯁꯣꯏꯗꯅ ꯂꯩꯔꯝꯒꯅꯤ꯫ ꯃꯗꯨ ꯈꯥꯕ ꯄꯨꯌꯥꯗ, ꯆꯦꯡꯂꯩꯔꯣꯜ ꯑꯆꯧꯕꯗ, ꯈꯥꯕꯔꯣꯜ ꯄꯨꯌꯥꯗ ꯀꯨꯞꯅ ꯊꯤꯃꯤꯟꯅꯁꯤ꯫ ꯄꯨꯌꯥ ꯂꯥꯏꯔꯤꯛ ꯐꯪꯗꯕꯅ ꯂꯥꯏꯒꯤ ꯃꯃꯤꯡꯁꯤꯡꯁꯤ ꯑꯩꯈꯣꯏꯁꯨ ꯁꯨꯅ ꯐꯪꯖꯗ꯭ꯔꯤ ꯍꯥꯏꯅ ꯊꯝꯖꯒꯦ꯫